ꯏꯟꯗꯤꯌꯥ ꯂꯩꯉꯥꯛꯀ ꯁꯥꯟꯇꯤꯒꯤ ꯈꯨꯠꯌꯦꯛ ꯄꯤꯅꯔꯒ ꯂꯣꯏꯁꯤꯟꯗꯅ ꯂꯩꯔꯤꯕ ꯂꯥꯜꯍꯧꯂꯨꯞ NSCN-IMꯒꯤ ꯂꯨꯆꯤꯡꯕ ꯊꯨꯏꯉꯥꯂꯦꯡ ꯃꯨꯏꯚꯥ ꯉꯁꯤ ꯆꯍꯤ 50ꯒꯤ ꯃꯇꯨꯡꯗ ꯃꯍꯥꯛꯀꯤ ꯄꯣꯛꯅꯐꯝ ꯎꯈ꯭ꯔꯨꯜꯒꯤ ꯁꯣꯝꯗꯥꯜꯗ ꯈꯣꯡꯗꯥꯈ꯭ꯔꯦ꯫ ꯆꯍꯤ 90 ꯍꯦꯜꯂꯕ ꯊꯨꯏꯉꯥꯂꯦꯡ ꯃꯨꯏꯚꯥꯒꯤ ꯈꯣꯡꯆꯠ ꯑꯁꯤ ꯄꯨꯛꯅꯤꯡ ꯅꯨꯡꯁꯤꯕꯒꯤ ꯈꯣꯟꯖꯦꯜꯒ ꯂꯣꯏꯅꯅ ꯃꯍꯥꯛꯄꯨ ꯇꯔꯥꯝꯅ ꯑꯣꯛꯈꯤ꯫ ꯉꯁꯤ ꯑꯌꯨꯛ ꯄꯨꯡ 11 ꯇꯥꯕ ꯃꯇꯝꯗ ꯗꯤꯃꯥꯄꯨꯔꯗꯒꯤ ꯄꯋꯟ ꯍꯟꯁ ꯍꯦꯂꯤꯀꯣꯞꯇꯔꯗ ꯂꯥꯛꯇꯨꯅ ꯎꯈ꯭ꯔꯨꯜꯒꯤ ꯕꯛꯁꯤ ꯒ꯭ꯔꯥꯎꯟꯗ ꯊꯨꯡꯂꯈꯤ ꯑꯃꯗꯤ TNL ground ꯃꯤꯌꯥꯝꯒꯤ ꯃꯤꯐꯝ ꯄꯥꯡꯊꯣꯛꯈꯤ꯫ Z+ ꯀꯦꯇꯦꯒꯣꯔꯤꯒꯤ ꯁꯦꯀ꯭ꯌꯨꯔꯤꯇꯤꯅ ꯉꯥꯛ ꯁꯦꯟꯗꯨꯅ ꯊꯨꯏꯉꯥꯂꯦꯟ ꯃꯨꯏꯚꯥ ꯃꯁꯥꯒꯤ ꯃꯔꯝꯗꯝ ꯎꯈ꯭ꯔꯨꯜꯗ ꯊꯨꯡꯂꯈꯤꯕꯅꯤ꯫ ꯃꯍꯥꯛꯅ ꯂꯥꯛꯄ ꯂꯝꯕꯤꯒꯤ ꯅꯥꯛ ꯌꯦꯠꯇ ꯃꯤꯌꯥꯝꯅ ꯄꯔꯦꯡ ꯂꯦꯞꯇꯨꯅ ꯃꯈꯨꯠꯇ NSCN-IMꯒꯤ ꯐꯤꯔꯥꯜ ꯄꯥꯏꯗꯨꯅ ꯍꯔꯥꯎ ꯇꯌꯥꯝꯅ ꯑꯣꯛꯈꯤ꯫ ꯎꯈ꯭ꯔꯨꯜꯒꯤ ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡꯅ ꯅꯥꯠꯀꯤ ꯐꯤꯖꯣꯜ ꯁꯦꯠꯇꯨꯅ ꯃꯍꯥꯛꯄꯨ ꯑꯣꯛꯈꯤ꯫ ꯒꯣꯁꯄꯦꯜꯒꯤ ꯏꯁꯩ ꯑꯃꯗꯤ ꯏꯁ꯭ꯋꯔ ꯈꯨꯔꯨꯝꯕꯒꯤ ꯊꯧꯔꯝꯁꯤꯡ ꯄꯥꯡꯊꯣꯛꯈꯤ꯫ ꯆꯦꯌꯔꯃꯦꯟꯒꯤ ꯋꯥꯔꯣꯜꯁꯤꯡ ꯃꯍꯥꯛꯀꯤ ꯂꯣꯏꯅꯕꯤ ꯄꯀꯥꯍꯥꯎ ꯃꯨꯏꯚꯥꯅ ꯄꯥꯊꯣꯛꯂꯗꯨꯅ ꯅꯥꯒꯥꯒꯤ ꯏꯁꯨꯁꯤꯡ ꯏꯟꯗꯤꯌꯥ ꯂꯩꯉꯥꯛꯅ ꯏꯟꯇꯔꯅꯦꯜ ꯏꯁꯨ ꯑꯣꯏꯅ ꯂꯧꯔꯣꯏꯗꯕꯅꯤ, ꯏꯟꯗꯤꯌꯥꯅ ꯂꯥꯟꯈꯤꯕꯁꯤꯡ ꯑꯗꯨ ꯅꯥꯒꯥ ꯃꯤꯌꯥꯝꯗ ꯂꯥꯜꯂꯦ ꯍꯥꯏꯖꯒꯗꯕꯅꯤ, ꯏꯟꯗꯤꯌꯥꯒꯤ ꯄꯣꯂꯤꯇꯤꯀꯦꯜ ꯂꯤꯗꯔꯁꯤꯡꯅ ꯅꯥꯒꯥ ꯃꯤꯌꯥꯝꯒꯤ ꯃꯔꯛꯇ ꯃꯆꯦꯠ ꯇꯥꯅꯕ ꯁꯤꯜꯂꯤꯕꯅꯤ, ꯃꯔꯝ ꯑꯗꯨꯅ ꯅꯥꯒꯥ ꯈꯨꯗꯤꯡꯃꯛ ꯄꯨꯟꯁꯤꯟꯗꯨꯅ ꯑꯃꯠꯇ ꯑꯣꯏꯅ ꯊꯕꯛ ꯇꯧꯒꯗꯕꯅꯤ, ꯏꯁ꯭ꯋꯔꯅ ꯅꯥꯒꯥꯂꯤꯝ ꯄꯤꯔꯝꯕꯅꯤ, ꯉꯁꯤꯗꯤ ꯃꯍꯥꯛ ꯃꯍꯥꯛꯀꯤ ꯄꯣꯛꯅꯐꯝ ꯂꯝꯗꯝ ꯁꯣꯝꯗꯥꯜꯗ ꯆꯠꯂꯒꯅꯤ ꯍꯥꯏꯅ ꯐꯣꯡꯗꯣꯛꯈꯤ꯫ ꯍꯩꯅꯕꯤꯗꯣ꯫ ꯍꯥꯞꯄꯣ, ꯍꯥꯞꯄꯣ, ꯍꯥꯞꯄꯣ꯫ kala iwui ashangli la hikathā ꯍꯥꯏꯗ ꯈꯜꯂꯦ꯫ Presented to our honorable the venue.